ꯉꯁꯤ ꯂꯩꯔꯤꯕ ꯋꯥꯔꯜ ꯑꯣꯔꯗꯔ ꯑꯁꯤꯗ protector of the free world systemꯅꯤ ꯍꯥꯏꯗꯨꯅ ꯁꯨꯄꯔ ꯄꯥꯋꯔ ꯀꯟꯇ꯭ꯔꯤꯅꯤ ꯍꯥꯏꯔꯤꯕ ꯌꯨꯅꯥꯏꯇꯦꯗ ꯁ꯭ꯇꯦꯠ ꯑꯣꯐ ꯑꯃꯦꯔꯤꯀꯥ ꯑꯁꯤꯒꯤ ꯃꯥꯏꯀꯩꯗꯒꯤ ꯃꯥꯂꯦꯝ ꯑꯁꯤꯒꯤ ꯂꯩꯔꯤꯕ ꯀꯟꯇ꯭ꯔꯤ ꯈꯨꯗꯤꯡꯃꯛ ꯑꯁꯤꯕꯨ ꯗꯤꯛꯇꯦꯠ ꯇꯧꯔꯤ꯫ ꯀꯟꯇ꯭ꯔꯤ ꯑꯁꯤꯒꯤ ꯑꯣꯏꯕ ꯄꯣꯂꯤꯇꯤꯛꯁꯇ ꯇꯥꯕ ꯃꯇꯝꯗ ꯍꯧꯖꯤꯛ ꯏꯀꯨꯏ ꯀꯨꯏꯗ꯭ꯔꯤꯉꯩꯒꯤ ꯃꯇꯝ ꯑꯁꯤꯗ ꯃꯥꯂꯦꯝ ꯑꯁꯤꯒꯤ ꯈ꯭ꯋꯥꯏꯗꯒꯤ ꯌꯥꯝꯅ ꯁꯦꯟꯖꯥꯎ ꯄꯥꯏꯕ ꯏꯂꯣꯟ ꯃꯁꯛ ꯍꯥꯏꯔꯤꯕ ꯃꯤꯑꯣꯏ ꯑꯁꯤꯒ ꯗꯣꯅꯥꯜꯗ ꯇ꯭ꯔꯝꯞ ꯍꯥꯏꯔꯤꯕ ꯍꯧꯖꯤꯛ ꯍꯧꯖꯤꯛ USꯀꯤ ꯄ꯭ꯔꯁꯤꯗꯦꯟꯠ ꯑꯣꯏꯔꯤꯕ ꯃꯤꯑꯣꯏ ꯑꯁꯤꯒ ꯌꯥꯅꯔꯛꯇꯕꯗꯒꯤ ꯃꯍꯥꯛꯀꯤ ꯑꯣꯏꯕ ꯇꯣꯉꯥꯟꯕ ꯄꯣꯂꯤꯇꯤꯀꯦꯜ ꯄꯥꯔꯇꯤ ꯑꯃ ꯁꯦꯝꯂꯛꯄ ꯃꯇꯝꯗ ꯗꯣꯅꯥꯜꯗ ꯇ꯭ꯔꯝꯞꯀꯤ ꯃꯥꯏꯀꯩꯗꯒꯤ ꯍꯥꯏꯔꯤꯕ ꯃꯤꯑꯣꯏ ꯑꯁꯤꯕꯨ ꯁꯥꯎꯊ ꯑꯐ꯭ꯔꯤꯀꯥꯗ ꯃꯍꯥꯛꯀꯤ ꯍꯧꯔꯛꯐꯝ ꯑꯣꯏꯔꯤꯕ ꯃꯐꯝ ꯑꯁꯤꯗ ꯗꯤꯄꯣꯔꯠ ꯇꯧꯒꯅꯤ ꯍꯥꯏꯕꯒꯤ ꯑꯣꯏꯕ ꯀꯤꯍꯟ ꯈꯪꯍꯟꯕ꯫ ꯅꯥꯀꯜ ꯑꯃꯔꯣꯝꯗꯅ ꯍꯧꯖꯤꯛ ꯍꯧꯖꯤꯛ USꯀꯤ ꯄ꯭ꯔꯁꯤꯗꯦꯟꯠ ꯑꯣꯏꯔꯤꯕ ꯏꯂꯤꯒꯦꯜ ꯏꯃꯤꯒ꯭ꯔꯦꯟꯠꯁ ꯀꯌꯥ ꯑꯃꯕꯨ ꯗꯤꯄꯣꯔꯠ ꯇꯧꯔꯤꯕ ꯗꯣꯅꯥꯜꯗ ꯇ꯭ꯔꯝꯞ ꯍꯥꯏꯔꯤꯕ ꯃꯤꯑꯣꯏ ꯑꯁꯤꯁꯨ USA ꯍꯥꯏꯔꯤꯕ ꯀꯟꯇ꯭ꯔꯤ ꯑꯁꯤꯗ ꯍꯧꯔꯛꯈꯤꯕ ꯃꯤꯑꯣꯏ ꯑꯃ ꯅꯠꯇꯦ꯫ ꯃꯍꯥꯛꯀꯤ ꯃꯄꯥ ꯃꯄꯨ ꯑꯁꯤ USAꯗ ꯂꯥꯛꯇꯨꯅ ꯂꯩꯈ꯭ꯔꯕ ꯃꯇꯨꯡꯗ ꯃꯍꯥꯛ ꯑꯁꯤ ꯀꯣꯟꯅ ꯂꯥꯛꯈꯤꯕꯅꯤ ꯍꯥꯏꯗꯨꯅ ꯑꯇꯣꯞꯄ ꯂꯨꯆꯤꯡꯕ ꯀꯌꯥꯒꯤ ꯃꯥꯏꯀꯩꯗꯒꯤꯁꯨ ꯗꯣꯅꯥꯜꯗ ꯇ꯭ꯔꯝꯞꯄꯨ ꯅꯧꯍꯧꯅꯅ ꯅꯤꯡꯁꯤꯡꯍꯜꯂꯤ꯫ ꯑꯗꯨꯕꯨ ꯃꯁꯤꯗ ꯑꯩꯈꯣꯏꯅ ꯈꯪꯒꯗꯕ ꯋꯥꯐꯝ ꯑꯃ ꯍꯥꯏꯕ ꯇꯥꯔꯒꯗꯤ, ꯉꯁꯤ ꯉꯁꯤ ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯔꯤꯕ ꯀꯟꯇ꯭ꯔꯤ ꯑꯁꯤꯕꯨ ꯆꯂꯥꯏꯔꯤꯕ ꯏꯀꯣꯅꯣꯃꯤꯀꯦꯂꯤ ꯅꯠꯇ꯭ꯔꯒꯅ ꯄꯣꯂꯤꯇꯤꯀꯦꯂꯤ ꯃꯁꯛ ꯅꯥꯏꯅ ꯄꯥꯋꯔꯗ ꯂꯩꯔꯤꯕ ꯃꯤꯑꯣꯏꯁꯤꯡ ꯑꯁꯤ ꯑꯃꯠꯇ ꯑꯃꯦꯔꯤꯀꯥ ꯍꯥꯏꯔꯤꯕ ꯃꯐꯝ ꯑꯁꯤꯗꯒꯤ ꯍꯧꯔꯛꯄ ꯅꯠꯇꯦ꯫ ꯂꯣꯏꯂꯝ ꯁꯟꯗꯣꯛꯅꯕꯒꯤꯗꯃꯛꯇ ꯌꯨꯔꯣꯞꯇꯒꯤ ꯂꯥꯛꯈꯤꯕ ꯃꯤꯑꯣꯏꯁꯤꯡꯅ ꯑꯌꯥꯝꯕꯅꯤ꯫ ꯈꯨꯗꯤꯡꯃꯛꯄꯨ ꯉꯥꯟꯕ ꯈꯨꯃꯟꯅ ꯑꯅꯧꯕ ꯚꯤꯗꯤꯑꯣ ꯑꯃꯗ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯑꯣꯏꯕ ꯚꯤꯗꯤꯑꯣ ꯑꯁꯤꯗ ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯅ ꯉꯁꯤ ꯋꯥꯔꯜꯗ ꯑꯁꯤꯒꯤ ꯁꯨꯄꯔ ꯄꯥꯋꯔꯅꯤ ꯍꯥꯏꯅ ꯂꯩꯔꯤꯕ ꯀꯟꯇ꯭ꯔꯤ ꯑꯁꯤꯗ ꯈꯨꯟꯗꯥꯔꯛꯂꯤꯕ ꯃꯤꯑꯣꯏꯁꯤꯡ ꯑꯁꯤꯒꯤ ꯑꯣꯏꯕ ꯁꯝꯂꯞꯄ ꯍꯤꯁꯇ꯭ꯔꯤ ꯌꯦꯡꯃꯤꯟꯅꯁꯤ꯫ ꯉꯁꯤ ꯑꯩꯈꯣꯏꯅ ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯅ ꯈꯪꯅꯔꯤꯕ ꯑꯃꯦꯔꯤꯀꯥꯟ ꯀꯟꯇꯤꯅꯦꯟꯠꯀꯤ ꯅꯣꯔꯗꯔꯟ ꯊꯪꯕ ꯁꯔꯨꯛꯇ ꯂꯩꯔꯤꯕ ꯀꯟꯇ꯭ꯔꯤ ꯑꯁꯤ ꯆꯍꯤ ꯂꯤꯁꯤꯡ ꯀꯌꯥꯒꯤ ꯃꯃꯥꯡꯗꯒꯤ ꯇ꯭ꯔꯥꯏꯕꯦꯜ ꯃꯤꯑꯣꯏ ꯀꯌꯥ ꯑꯃꯅ ꯈꯨꯟꯗꯥꯗꯨꯅ ꯂꯩꯔꯛꯈꯤꯕ ꯃꯐꯝ ꯑꯃꯈꯛꯅꯤ꯫ ꯍꯥꯏꯔꯤꯕ ꯃꯐꯝ ꯑꯁꯤꯗ ꯂꯩꯔꯝꯕ ꯃꯐꯝ ꯑꯁꯤꯒꯤ ꯌꯦꯜꯍꯧꯃꯤ ꯑꯣꯏꯔꯤꯕ ꯏꯟꯗꯤꯖꯤꯅꯁ ꯃꯤꯑꯣꯏꯁꯤꯡ ꯑꯁꯤ 1492 ꯐꯥꯎꯕꯒꯤ ꯃꯃꯥꯡꯗꯗꯤ ꯅꯦꯇꯤꯚ ꯑꯃꯦꯔꯤꯀꯥꯟꯁꯤꯡ ꯑꯁꯤ ꯃꯔꯨꯑꯣꯏꯅ ꯏꯔꯣꯀꯣꯏꯁ, ꯆꯦꯔꯣꯀꯦ, ꯅꯥꯚꯥꯖꯣ, ꯁꯣꯛꯁ ꯑꯃꯁꯨꯡ ꯃꯈꯜ ꯃꯈꯥ ꯀꯌꯥꯒꯤ ꯑꯣꯏꯕ ꯇ꯭ꯔꯥꯏꯕꯦꯜ ꯐꯨꯔꯨꯞꯁꯤꯡꯅꯤ꯫ ꯃꯇꯝ ꯑꯗꯨꯗ ꯂꯩꯔꯝꯂꯤꯕ ꯇ꯭ꯔꯥꯏꯕꯦꯜ ꯃꯤꯑꯣꯏꯁꯤꯡ ꯑꯗꯨ ꯃꯈꯣꯏꯒꯤ ꯑꯣꯏꯕ ꯇꯣꯉꯥꯟ ꯇꯣꯉꯥꯟꯕ ꯃꯥꯟꯅꯗꯕ ꯂꯣꯟ ꯀꯌꯥ ꯑꯃ ꯂꯩꯔꯝꯃꯤ, ꯇꯣꯉꯥꯟ ꯇꯣꯉꯥꯟꯕ ꯃꯈꯜ ꯃꯈꯥ ꯀꯌꯥꯒꯤ ꯑꯣꯏꯕ ꯀꯜꯆꯔꯁꯤꯡ ꯂꯩꯔꯝꯃꯤ, ꯇꯣꯉꯥꯟ ꯇꯣꯉꯥꯟꯕ ꯃꯈꯣꯏ ꯃꯁꯦꯜ ꯑꯣꯏꯅ ꯍꯤꯡꯃꯤꯟꯅꯕ ꯌꯥꯅꯕꯒꯤꯗꯃꯛꯇ ꯃꯈꯜ ꯃꯈꯥ ꯀꯌꯥꯒꯤ ꯑꯣꯏꯕ ꯄꯣꯂꯤꯇꯤꯀꯦꯜ ꯁꯤꯁꯇꯦꯝꯁꯤꯡ ꯂꯩꯔꯝꯕꯒꯤ ꯑꯣꯏꯕ ꯔꯦꯀꯣꯔꯗ ꯅꯤꯡꯊꯤꯖꯅ ꯂꯩꯔꯤ꯫ ꯍꯥꯏꯔꯤꯕ ꯃꯐꯝ ꯑꯁꯤꯗ ꯈꯨꯟꯗꯥꯗꯨꯅ ꯂꯩꯔꯤꯕ ꯃꯤꯑꯣꯏꯁꯤꯡ ꯑꯁꯤꯗ ꯈ꯭ꯋꯥꯏꯗꯒꯤ ꯌꯥꯝꯅ ꯆꯥꯎꯕ ꯑꯑꯣꯟꯕ ꯑꯃ ꯂꯥꯛꯈꯤꯕꯁꯤ 1492ꯒꯤ ꯆꯍꯤ ꯑꯁꯤꯗ ꯌꯨꯔꯣꯄꯤꯌꯟ ꯑꯦꯛꯁꯄ꯭ꯂꯣꯔꯔ ꯈ꯭ꯔꯤꯁꯇꯣꯐꯔ ꯀꯂꯝꯕꯁ ꯍꯥꯏꯔꯤꯕ ꯃꯤꯑꯣꯏ ꯑꯁꯤꯅ ꯃꯐꯝ ꯑꯁꯤꯕꯨ ꯊꯦꯡꯅꯈꯤꯕꯗꯒꯤꯅꯤ꯫ ꯃꯍꯥꯛꯅ ꯃꯐꯝ ꯑꯁꯤ ꯌꯧꯔꯛꯄꯗ ꯏꯍꯥꯟ ꯍꯥꯟꯅ ꯐꯣꯡꯗꯣꯛꯂꯝꯕ ꯋꯥꯐꯝ ꯑꯁꯤ, ꯍꯥꯏꯔꯤꯕ ꯃꯐꯝ ꯑꯁꯤ ꯑꯁꯪꯕꯗꯅ ꯊꯜꯂꯕ, ꯂꯩꯍꯥꯎꯅ ꯄꯤꯛ ꯊꯜꯂꯕ ꯃꯐꯝ ꯑꯃꯈꯛꯅꯤ꯫ ꯑꯩꯈꯣꯏꯅ ꯂꯥꯛꯈꯤꯕ ꯂꯝ ꯑꯗꯨꯗꯒꯤ ꯑꯗꯨꯛꯀꯤ ꯃꯇꯤꯛ ꯌꯥꯝꯅ ꯃꯥꯟꯅꯗꯕ, ꯆꯤꯡ ꯌꯥꯝꯅ ꯂꯩꯇꯕ, ꯑꯄꯥꯛꯄ ꯃꯐꯝꯇꯅ ꯊꯜꯂꯕ, ꯑꯏꯪꯕ ꯅꯨꯡꯁꯤꯠ ꯁꯤꯠꯄ, ꯂꯩꯕ ꯌꯥꯝꯅ ꯅꯨꯡꯉꯥꯏꯒꯗꯕ ꯃꯐꯝ ꯑꯃꯅꯤ ꯍꯥꯏꯗꯨꯅ ꯁꯩꯊꯥꯔꯝꯈꯤ꯫ ꯃꯁꯤꯒꯤ ꯃꯈꯥ ꯇꯥꯔꯛꯄꯁꯤꯗꯤ ꯍꯥꯏꯔꯤꯕ ꯃꯐꯝ ꯑꯁꯤꯒꯤ ꯑꯣꯏꯅ ꯃꯇꯝ ꯀꯨꯏꯅꯗꯒꯤ ꯂꯩꯔꯛꯂꯤꯕ ꯆꯠꯅꯕꯤ ꯑꯁꯤꯗ ꯄꯨꯡꯑꯣꯟ ꯑꯣꯟꯈ꯭ꯔꯦ꯫ ꯃꯐꯝ ꯑꯁꯤꯗ ꯂꯩꯔꯝꯂꯤꯕ ꯃꯤꯑꯣꯏꯁꯤꯡꯅ ꯑꯃꯨꯛꯇ ꯐꯥꯎꯕ ꯈꯜꯂꯨꯗꯕ ꯀꯌꯥ ꯑꯃ ꯂꯥꯛꯈꯤ꯫ ꯃꯇꯝ ꯑꯗꯨꯗ ꯂꯩꯔꯝꯕ ꯇꯦꯛꯅꯣꯂꯣꯖꯤꯗ ꯈꯔ ꯌꯥꯝꯅ ꯑꯦꯗꯚꯥꯟꯁ ꯑꯣꯏꯈ꯭ꯔꯕ ꯌꯨꯔꯣꯄꯤꯌꯟ ꯀꯟꯇ꯭ꯔꯤꯁꯤꯡ ꯑꯁꯤꯒꯤ ꯃꯥꯏꯀꯩꯗꯒꯤ ꯃꯈꯣꯏꯒꯤ ꯑꯣꯏꯕ ꯂꯣꯏꯂꯝ ꯁꯟꯗꯣꯛꯅꯕ ꯇꯣꯉꯥꯟ ꯇꯣꯉꯥꯟꯕ ꯀꯣꯂꯣꯅꯤ ꯀꯌꯥ ꯑꯃ ꯂꯧꯁꯤꯟꯅꯕꯒꯤꯗꯃꯛꯇ ꯆꯠꯊꯔꯛꯄ ꯈꯣꯡꯊꯥꯡꯁꯤꯡꯒꯤ ꯃꯅꯨꯡꯗ ꯁ꯭ꯄꯦꯅꯤꯁ, ꯗꯆ, ꯏꯪꯂꯤꯁ ꯑꯃꯁꯨꯡ ꯐ꯭ꯔꯦꯟꯆ ꯃꯤꯑꯣꯏ ꯀꯌꯥ ꯑꯃ ꯍꯥꯏꯔꯤꯕ ꯃꯐꯝ ꯑꯁꯤꯗ ꯂꯥꯛꯄ ꯍꯧꯔꯛꯈꯤ꯫ ꯌꯨꯔꯣꯞꯇꯒꯤ ꯂꯥꯛꯈꯤꯕ ꯃꯤꯑꯣꯏ ꯃꯈꯜ ꯀꯌꯥꯁꯤꯡ ꯑꯁꯤꯒꯤ ꯃꯥꯏꯀꯩꯗꯒꯤ ꯂꯩꯍꯥꯎ ꯂꯩꯔꯕ ꯃꯐꯝ ꯑꯁꯤꯗꯒꯤ ꯐꯪꯂꯤꯕ ꯄꯣꯠꯊꯣꯛꯁꯤꯡ ꯑꯁꯤꯕꯨ ꯂꯂꯣꯟ ꯏꯇꯤꯛ ꯇꯧꯕ, ꯇ꯭ꯔꯦꯗ ꯇꯧꯕꯗꯒꯤ ꯍꯦꯟꯗꯣꯛꯇꯨꯅ ꯃꯐꯝ ꯐꯖ ꯐꯖꯕ ꯂꯩꯕ ꯅꯨꯡꯉꯥꯏꯒꯗꯕ ꯀꯌꯥ ꯑꯃ ꯊꯤꯗꯣꯛꯇꯨꯅ ꯃꯈꯣꯏꯅ ꯈꯨꯟꯗꯥ ꯂꯩꯇꯥꯕ ꯍꯧꯖꯤꯜꯂꯛꯈꯤ꯫ ꯁ꯭ꯄꯦꯟ ꯍꯥꯏꯔꯤꯕ ꯀꯟꯇ꯭ꯔꯤ ꯑꯁꯤꯗꯒꯤ ꯂꯥꯛꯈꯤꯕ ꯁ꯭ꯄꯦꯅꯤꯁ ꯃꯤꯑꯣꯏꯁꯤꯡ ꯑꯁꯤꯒꯤ ꯃꯥꯏꯀꯩꯗꯒꯤ ꯑꯃꯦꯔꯤꯀꯥꯒꯤ ꯁꯥꯎꯊ ꯋꯦꯁꯇꯔꯟ ꯊꯪꯕ ꯁꯔꯨꯛ ꯑꯃꯁꯨꯡ ꯉꯁꯤ ꯑꯩꯈꯣꯏꯅ ꯐ꯭ꯂꯣꯔꯤꯗꯥ ꯍꯥꯏꯅ ꯈꯪꯅꯔꯤꯕ ꯃꯐꯝ ꯑꯁꯤꯗ ꯈꯨꯟꯗꯥꯁꯤꯜꯂꯛꯈꯤ꯫ ꯐ꯭ꯔꯦꯟꯆꯇꯒꯤ ꯂꯥꯛꯈꯤꯕ ꯃꯤꯑꯣꯏꯁꯤꯡ ꯑꯁꯤꯒꯤ ꯃꯥꯏꯀꯩꯗꯒꯤ ꯃꯤꯁꯤꯁꯤꯄꯤ ꯇꯨꯔꯦꯟꯒ ꯅꯛꯅꯕ ꯑꯃꯁꯨꯡ ꯀꯦꯅꯥꯗꯥꯒꯤ ꯃꯐꯝ ꯀꯌꯥ ꯑꯃꯗ ꯁꯟꯗꯣꯛꯇꯨꯅ ꯈꯨꯟꯗꯥꯕ ꯍꯧꯈꯤ꯫ ꯃꯁꯤꯒ ꯆꯞ ꯃꯥꯟꯅꯅ ꯗꯆ ꯃꯤꯑꯣꯏ ꯀꯌꯥ ꯑꯃꯒꯤ ꯃꯥꯏꯀꯩꯗꯒꯤꯁꯨ ꯅ꯭ꯌꯨ ꯑꯦꯝꯁꯇꯔꯗꯥꯝ, ꯉꯁꯤ ꯅ꯭ꯌꯨ ꯌꯣꯔꯛ ꯍꯥꯏꯅ ꯈꯪꯅꯔꯤꯕ ꯃꯐꯝ ꯑꯁꯤ ꯃꯈꯣꯏꯅ ꯍꯧꯗꯣꯛꯈꯤꯕꯅꯤ꯫ ꯃꯈꯣꯏꯁꯤꯡ ꯑꯁꯤꯒꯤ ꯃꯅꯨꯡꯗ ꯈ꯭ꯋꯥꯏꯗꯒꯤ ꯌꯥꯝꯅ ꯆꯥꯎꯕ ꯏꯝꯄꯦꯛ ꯄꯤꯔꯝꯈꯤꯕ ꯑꯁꯤ ꯏꯪꯂꯟꯗꯒꯤ ꯂꯥꯛꯈꯤꯕ ꯏꯪꯂꯤꯁ ꯃꯤꯑꯣꯏꯁꯤꯡ ꯑꯁꯤꯅꯤ꯫ 1607ꯗ ꯃꯈꯣꯏꯅ ꯖꯦꯝꯁ ꯇꯥꯎꯟ ꯍꯥꯏꯗꯨꯅ ꯚꯤꯔꯖꯤꯅꯤꯌꯥ ꯍꯥꯏꯔꯤꯕ ꯃꯐꯝ ꯑꯁꯤꯗ ꯑꯃ ꯍꯧꯗꯣꯛꯂꯝꯈꯤ꯫ 1620ꯗ ꯌꯥꯝꯂꯕ ꯃꯤꯑꯣꯏ ꯀꯌꯥ ꯑꯃ ꯂꯥꯛꯇꯨꯅ ꯄ꯭ꯂꯦꯃꯥꯎꯟꯇ ꯂꯩꯁꯤꯜꯂꯛꯈꯤ꯫ ꯃꯁꯤꯒꯤ ꯃꯈꯥ ꯆꯠꯊꯔꯛꯄ ꯑꯣꯏꯅ ꯕ꯭ꯔꯤꯇꯤꯁ ꯀꯣꯂꯣꯅꯤ 13 ꯑꯃꯁꯨ ꯏꯁꯇꯔꯟ ꯊꯪꯕ ꯀꯣꯁꯇ ꯇꯞꯅ ꯇꯞꯅ ꯂꯩꯁꯤꯜꯂꯛꯈꯤ꯫ ꯂꯥꯛꯂꯤꯕ ꯃꯤꯑꯣꯏꯁꯤꯡ ꯑꯁꯤꯒꯤ ꯃꯔꯛꯇꯒꯤ ꯕ꯭ꯔꯤꯇꯤꯁ ꯀꯥꯡꯕꯨꯁꯤꯡ ꯑꯁꯤꯅꯤ ꯈ꯭ꯋꯥꯏꯗꯒꯤ ꯌꯥꯝꯅ ꯉꯁꯤ ꯑꯃꯦꯔꯤꯀꯥ, USA ꯍꯥꯏꯅ ꯈꯪꯅꯔꯤꯕ ꯃꯐꯝ ꯑꯁꯤꯕꯨ ꯀꯣꯂꯣꯅꯥꯏꯖ ꯇꯧꯗꯨꯅ ꯔꯤꯁꯣꯔꯁ ꯀꯌꯥ ꯑꯃꯕꯨ ꯀꯥ ꯍꯦꯟꯅ ꯂꯧꯊꯣꯛꯂꯝꯕ ꯍꯥꯏꯔꯤꯕ ꯀꯥꯡꯕꯨ ꯑꯁꯤꯒꯅꯤ ꯉꯁꯤ ꯑꯩꯈꯣꯏꯅ ꯑꯃꯦꯔꯤꯀꯥꯟ ꯍꯥꯏꯅ ꯈꯪꯅꯔꯤꯕ ꯃꯤꯑꯣꯏ ꯑꯁꯤꯒꯤ ꯃꯥꯏꯀꯩꯗꯒꯤ ꯂꯥꯟ ꯁꯣꯛꯅꯗꯨꯅ ꯅꯤꯡꯇꯝꯕ ꯐꯪꯈ꯭ꯔꯤꯕ ꯑꯁꯤꯁꯨ꯫ ꯌꯨꯔꯣꯞꯇꯒꯤ ꯂꯥꯛꯈꯤꯕ ꯌꯨꯔꯣꯄꯤꯌꯟ ꯁꯦꯇꯂꯔꯁꯤꯡ ꯑꯁꯤꯅ ꯂꯥꯛꯄ ꯃꯇꯝꯗ ꯃꯈꯣꯏ ꯈꯛꯇ ꯂꯥꯛꯂꯝꯗꯦ꯫ ꯃꯐꯝ ꯑꯁꯤꯗ ꯃꯈꯣꯏꯅ ꯀꯔꯕꯥꯔ ꯇꯧꯕ ꯅꯨꯡꯉꯥꯏꯅꯕ, ꯂꯂꯣꯟ ꯏꯇꯤꯛ ꯇꯧꯕ ꯅꯨꯡꯉꯥꯏꯅꯕ ꯄꯣꯠꯆꯩꯁꯤꯡ ꯊꯥꯅꯕꯒꯤꯗꯃꯛꯇ ꯑꯐ꯭ꯔꯤꯀꯥꯗꯒꯤ ꯃꯤꯑꯣꯏ ꯀꯌꯥ ꯑꯃ ꯃꯁꯥꯅ ꯌꯥꯖꯗꯅ ꯅꯝꯗꯅ ꯐꯥꯗꯨꯅ ꯄꯣꯔꯛꯂꯕ ꯃꯇꯨꯡꯗ ꯁ꯭ꯂꯦꯚ ꯑꯣꯏꯅ ꯃꯐꯝ ꯑꯁꯤꯗ ꯃꯈꯣꯏꯒꯤꯗꯃꯛꯇ ꯊꯕꯛ ꯁꯨꯍꯜꯂꯝꯈꯤ꯫ ꯏꯍꯥꯟ ꯍꯥꯟꯕ ꯑꯣꯏꯅ 1619ꯗ ꯚꯤꯔꯖꯤꯅꯤꯌꯥ ꯍꯥꯏꯔꯤꯕ ꯃꯐꯝ ꯑꯁꯤꯗ ꯑꯐ꯭ꯔꯤꯀꯥꯗꯒꯤ ꯁ꯭ꯂꯦꯕꯁꯤꯡ ꯄꯨꯔꯛꯄ ꯍꯧꯈꯤ꯫ ꯃꯇꯧ ꯑꯁꯨꯝ ꯇꯧꯗꯨꯅ ꯃꯁꯤꯒꯤ ꯃꯈꯥ ꯇꯥꯔꯛꯄ ꯁꯦꯟꯆꯨꯔꯤ ꯑꯅꯤꯔꯣꯝ ꯐꯥꯎꯕ ꯑꯐ꯭ꯔꯤꯀꯥꯗꯒꯤ ꯑꯗꯨꯛꯀꯤ ꯃꯇꯤꯛ ꯌꯥꯝꯂꯕ ꯃꯤꯑꯣꯏꯁꯤꯡ ꯑꯁꯤꯕꯨ ꯐꯥꯗꯨꯅ ꯄꯨꯔꯛꯂꯕ ꯃꯇꯨꯡꯗ, ꯍꯥꯏꯔꯤꯕ ꯃꯐꯝ ꯑꯁꯤꯗ ꯌꯨꯔꯣꯄꯤꯌꯟ ꯃꯤꯑꯣꯏꯁꯤꯡ ꯑꯁꯤꯅ ꯂꯂꯣꯟ ꯏꯇꯤꯛ ꯇꯧꯅꯕꯒꯤꯗꯃꯛꯇ ꯄꯨꯊꯣꯛꯂꯤꯕ ꯄꯣꯠꯂꯝꯁꯤꯡ ꯑꯁꯤ ꯊꯥꯍꯟꯕ, ꯃꯁꯤꯕꯨ ꯌꯦꯡꯁꯤꯟꯍꯟꯕ ꯑꯃꯁꯨꯡ ꯃꯈꯣꯏꯒꯤꯗꯃꯛꯇ ꯊꯕꯛ ꯀꯌꯥ ꯑꯃ ꯁꯨꯍꯟꯗꯨꯅ ꯃꯈꯣꯏ ꯑꯁꯤ ꯁ꯭ꯂꯦꯕ ꯑꯣꯏꯅ ꯑꯗꯨꯃꯛ ꯊꯝꯂꯝꯈꯤ꯫ ꯃꯔꯨꯑꯣꯏꯅ ꯁꯥꯎꯗꯔꯟ ꯊꯪꯕ ꯀꯣꯂꯣꯅꯤꯁꯤꯡꯗ ꯂꯩꯔꯝꯕ ꯑꯐ꯭ꯔꯤꯀꯥꯗꯒꯤ ꯄꯨꯔꯛꯈꯤꯕ ꯃꯤꯑꯣꯏꯁꯤꯡ ꯑꯁꯤꯅ ꯂꯦꯕꯔꯒꯤ ꯑꯣꯏꯕ ꯊꯕꯛ ꯑꯁꯤ ꯁꯨꯔꯕ ꯃꯇꯨꯡꯗ, ꯃꯇꯝ ꯑꯗꯨꯒꯤ ꯑꯣꯏꯅ ꯂꯩꯔꯝꯂꯤꯕ ꯑꯃꯦꯔꯤꯀꯟ ꯏꯀꯣꯅꯣꯃꯤ ꯑꯁꯤ ꯃꯈꯣꯏꯗ ꯌꯥꯝꯅ ꯆꯥꯎꯅ ꯗꯤꯄꯦꯟ ꯇꯧꯗꯨꯅ ꯂꯩꯔꯤꯕꯅꯤ꯫ ꯇꯧꯕꯇꯕꯨ ꯄꯨꯔꯛꯂꯤꯕ ꯃꯤꯑꯣꯏꯁꯤꯡ ꯑꯗꯨ ꯁꯥ ꯁꯟ ꯌꯣꯛꯄꯒꯨꯝꯅ ꯀꯔꯤꯒꯨꯝꯕ ꯈꯔ ꯄꯤꯖꯔꯕ ꯃꯇꯨꯡꯗ ꯄꯪꯂꯩꯗ ꯂꯩꯖꯁꯅꯨ ꯍꯥꯏꯅ ꯑꯗꯨꯛꯀꯤ ꯃꯇꯤꯛ ꯌꯥꯝꯅ ꯇꯝꯊꯤꯅ ꯇꯧꯕꯤꯈꯤꯕꯒꯤ ꯑꯣꯏꯕ ꯋꯥꯔꯤ ꯀꯌꯥ ꯑꯃ ꯉꯁꯤꯁꯨ ꯄꯨꯋꯥꯔꯤꯒꯤ ꯂꯃꯥꯏꯗ ꯃꯌꯦꯛ ꯂꯥꯅ ꯏꯗꯨꯅ ꯂꯩꯔꯤ꯫ ꯑꯃꯦꯔꯤꯀꯥꯒꯤ ꯀꯣꯂꯣꯅꯤ ꯀꯌꯥ ꯑꯃ ꯕ꯭ꯔꯤꯇꯤꯁꯀꯤ ꯀꯟꯇ꯭ꯔꯣꯜꯗ ꯂꯩꯔꯛꯂꯤꯕ ꯑꯁꯤ ꯃꯇꯝꯒꯤ ꯃꯇꯨꯡ ꯏꯟꯅ ꯑꯃꯦꯔꯤꯀꯥ ꯍꯥꯏꯕ ꯋꯥꯈꯜꯂꯣꯟ ꯑꯃ ꯂꯥꯛꯇꯨꯅ ꯃꯈꯣꯏꯒꯤ ꯑꯣꯏꯕ ꯇꯣꯉꯥꯟꯕ ꯀꯟꯇ꯭ꯔꯤ ꯑꯃꯒꯤ ꯑꯣꯏꯕ ꯋꯥꯈꯜꯂꯣꯟ ꯂꯥꯛꯇꯨꯅ ꯗ ꯑꯃꯦꯔꯤꯀꯥꯟ ꯔꯤꯚꯣꯂꯨꯁꯟ ꯂꯥꯛꯄ ꯍꯧꯔꯛꯈ꯭ꯔꯕ ꯃꯇꯨꯡꯗ ꯑꯃꯦꯔꯤꯀꯥ ꯍꯥꯏꯔꯤꯕ ꯀꯟꯇ꯭ꯔꯤ ꯑꯁꯤ ꯖꯨꯂꯥꯏ 4, 1776ꯇ ꯅꯤꯡꯇꯝꯕ ꯀꯟꯇ꯭ꯔꯤ ꯑꯃꯅꯤ ꯍꯥꯏꯗꯨꯅ ꯂꯥꯎꯊꯣꯛꯈ꯭ꯔꯕ ꯃꯇꯨꯡꯗ, ꯇ꯭ꯔꯤꯇꯤ ꯑꯣꯐ ꯄꯦꯔꯤꯁ 1783ꯗ ꯕ꯭ꯔꯤꯇꯦꯟꯒꯤ ꯃꯥꯏꯀꯩꯗꯒꯤ USA ꯑꯁꯤ ꯅꯤꯡꯇꯝꯕ ꯀꯟꯇ꯭ꯔꯤ ꯑꯃꯅꯤ ꯍꯥꯏꯗꯨꯅ ꯔꯦꯀꯣꯛꯅꯥꯏꯖ ꯇꯧꯔꯕ ꯃꯇꯨꯡꯗ, ꯂꯥꯟꯐꯝ ꯑꯗꯨ ꯂꯣꯏꯁꯤꯟꯈ꯭ꯔꯕ ꯃꯇꯨꯡ ꯑꯁꯤꯗ ꯃꯐꯝ ꯑꯁꯤꯒꯤ ꯑꯣꯏꯅ ꯌꯥꯝꯅ ꯆꯥꯎꯕ ꯑꯑꯣꯟꯕ ꯑꯃꯁꯨ ꯂꯥꯛꯈꯤ꯫ ꯃꯇꯝ ꯀꯨꯏꯅ ꯅꯤꯡꯇꯝꯅꯕꯒꯤꯗꯃꯛꯇ ꯌꯥꯝꯅ ꯆꯥꯎꯕ ꯃꯨꯚꯃꯦꯟꯠ ꯑꯃ ꯂꯩꯈ꯭ꯔꯕ ꯃꯇꯨꯡꯗ, ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯔꯤꯕ ꯀꯟꯇ꯭ꯔꯤ ꯑꯁꯤ ꯐꯣꯔꯝ ꯇꯧꯕ ꯍꯧꯔꯛꯇꯨꯅ ꯀꯟꯇ꯭ꯔꯤ ꯑꯃꯒꯤ ꯑꯣꯏꯕ ꯂꯝꯕꯤ ꯑꯃꯗ ꯆꯪꯁꯤꯟꯕ ꯍꯧꯔꯛꯄꯗ, ꯃꯐꯝ ꯑꯁꯤꯒꯤ ꯑꯣꯏꯅ ꯈꯨꯟꯗꯥꯗꯨꯅ ꯂꯩꯔꯤꯕ ꯃꯤꯑꯣꯏꯁꯤꯡ ꯑꯁꯤꯒꯤ ꯃꯥꯏꯀꯩꯗꯒꯤ ꯅꯣꯡꯆꯨꯞ ꯃꯥꯏꯀꯩ ꯄꯥꯡꯅ ꯃꯈꯣꯏꯒꯤ ꯑꯣꯏꯕ ꯂꯝ ꯑꯁꯤ ꯇꯞꯅ ꯇꯞꯅ ꯆꯥꯎꯊꯣꯛꯄ ꯍꯧꯔꯛꯈꯤ꯫ ꯃꯈꯜ ꯃꯈꯥ ꯀꯌꯥꯒꯤ ꯑꯣꯏꯅ ꯃꯥꯟꯅꯗ꯭ꯔꯕ ꯃꯤꯑꯣꯏ ꯀꯌꯥ ꯑꯃꯅ ꯄꯨꯟꯁꯤꯟꯗꯨꯅ ꯁꯦꯝꯂꯛꯈꯤꯕ ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯔꯤꯕ ꯀꯟꯇ꯭ꯔꯤ ꯑꯁꯤꯒꯤ ꯈꯨꯟꯗꯥꯗꯨꯅ ꯂꯩꯔꯤꯕ ꯃꯤꯑꯣꯏ ꯑꯁꯤꯅ ꯃꯈꯣꯏꯒꯤ ꯑꯣꯏꯕ ꯂꯝ ꯑꯁꯤ ꯆꯥꯎꯊꯣꯔꯛꯄ ꯃꯇꯝꯗꯁꯨ, ꯍꯥꯏꯔꯤꯕ ꯃꯐꯝꯁꯤꯡ ꯑꯗꯨꯗ, ꯃꯔꯨꯑꯣꯏꯅ ꯋꯦꯁꯇꯔꯟ ꯊꯪꯕ ꯁꯔꯨꯛꯇ ꯈꯨꯟꯗꯥꯗꯨꯅ ꯂꯩꯔꯝꯕ ꯇ꯭ꯔꯥꯏꯕꯦꯜ ꯃꯤꯑꯣꯏ ꯀꯌꯥ ꯑꯃ ꯍꯥꯏꯔꯤꯕ ꯃꯐꯝꯁꯤꯡ ꯑꯗꯨꯗꯒꯤ ꯇꯛꯊꯣꯛꯄꯤꯈꯤ, ꯇꯥꯟꯊꯣꯛꯄꯤꯈꯤ, ꯑꯗꯨꯛꯀꯤ ꯃꯇꯤꯛ ꯌꯥꯝꯅ ꯇꯝꯊꯤ ꯇꯝꯊꯤꯅ ꯍꯥꯠꯇꯣꯛꯈꯤ꯫ USAꯒꯤ ꯃꯥꯏꯀꯩꯗꯒꯤ ꯅꯧꯅ ꯂꯥꯛꯂꯤꯕ ꯃꯤꯑꯣꯏꯁꯤꯡ ꯑꯗꯨꯒꯤ ꯃꯥꯏꯀꯩꯗꯒꯤ ꯃꯈꯣꯏꯒꯤ ꯑꯣꯏꯕ ꯂꯝ ꯑꯁꯤ ꯆꯥꯎꯊꯣꯛꯇꯨꯅ ꯀꯟꯇ꯭ꯔꯤ ꯑꯃ ꯁꯦꯝꯂꯛꯅꯕꯒꯤꯗꯃꯛꯇ ꯆꯪꯁꯤꯜꯂꯛꯂꯤꯕ ꯈꯣꯡꯊꯥꯡ ꯑꯗꯨꯗ ꯊꯦꯡꯅꯈꯤꯕ ꯑꯆꯧꯕ ꯂꯥꯟꯐꯝ ꯈꯔ ꯍꯥꯏꯕ ꯇꯥꯔꯒꯗꯤ, ꯇꯦꯀꯝꯁꯤꯁ ꯋꯥꯔ, 1881ꯗꯒꯤꯅ 1830, ꯀ꯭ꯔꯤꯛ ꯋꯥꯔ, ꯁꯦꯃꯤꯅꯣꯜ ꯋꯥꯔꯁ ꯑꯃꯁꯨꯡ ꯕ꯭ꯂꯦꯛ ꯍꯣꯛ ꯋꯥꯔꯅꯆꯤꯡꯕ ꯑꯁꯤ ꯄꯟꯕ ꯌꯥꯏ꯫ 1830ꯗ ꯂꯩꯈꯤꯕ US ꯒꯣꯚꯔꯟꯃꯦꯟꯠꯀꯤ ꯑꯣꯏꯕ ꯄꯣꯂꯤꯁꯤ ꯏꯟꯗꯤꯌꯟ ꯔꯤꯃꯨꯚꯦꯜ ꯑꯦꯛ 1830ꯒꯤ ꯃꯇꯨꯡ ꯏꯟꯅ ꯁꯥꯎꯊ ꯋꯦꯁꯇꯔꯟ ꯊꯪꯕꯗ ꯂꯩꯔꯤꯕ ꯇ꯭ꯔꯥꯏꯕꯁꯤꯡ ꯑꯁꯤꯕꯨ ꯅꯝꯐꯨꯗ ꯃꯈꯣꯏꯒꯤ ꯑꯣꯏꯕ ꯃꯐꯝꯁꯤꯡ ꯑꯁꯤ ꯍꯣꯡꯗꯣꯛꯇꯨꯅ ꯔꯤꯂꯣꯀꯦꯠ ꯇꯧꯍꯟꯈꯤꯕ ꯑꯗꯨꯒ ꯀꯌꯥ ꯑꯃꯕꯨꯅ ꯔꯤꯖꯔꯚꯦꯁꯟ ꯁꯤꯁꯇꯦꯝꯒꯤ ꯃꯈꯥꯗ ꯃꯈꯣꯏ ꯑꯁꯤ ꯌꯥꯝꯅ ꯍꯟꯊꯕ ꯊꯥꯛ ꯑꯃꯗ ꯐꯥꯖꯤꯟ ꯄꯨꯟꯁꯤꯟꯗꯨꯅ ꯃꯐꯝ ꯑꯃꯗ ꯌꯣꯝꯁꯤꯟꯗꯨꯅ ꯊꯝꯕ꯫ ꯈ꯭ꯔꯤꯁꯇꯣꯐꯔ ꯀꯂꯝꯕꯁꯅ ꯑꯃꯦꯔꯤꯀꯥ ꯍꯥꯏꯔꯤꯕ ꯃꯐꯝ ꯑꯁꯤ ꯍꯦꯛ ꯗꯤꯁꯀꯣꯚꯔ ꯇꯧꯔꯝꯂꯕ ꯃꯇꯨꯡꯗ ꯌꯨꯔꯣꯞꯇꯒꯤ ꯂꯥꯛꯈꯤꯕ ꯀꯣꯂꯣꯅꯥꯏꯖꯔ ꯀꯌꯥꯁꯤꯡ ꯑꯁꯤꯅ ꯂꯥꯛꯄ ꯃꯇꯝꯗ ꯀꯔꯤꯒꯨꯝꯕ ꯂꯥꯟꯐꯝ ꯑꯃꯠꯇ ꯐꯥꯎꯕ ꯁꯣꯛꯅꯗ꯭ꯔꯤꯉꯩꯗ ꯃꯈꯣꯏꯗ ꯄꯣꯔꯛꯄ ꯃꯈꯣꯏꯒꯤ ꯃꯁꯥꯗ ꯌꯥꯎꯔꯛꯄ ꯃꯈꯜ ꯃꯈꯥ ꯀꯌꯥꯒꯤ ꯑꯣꯏꯕ ꯂꯥꯏꯅꯥꯁꯤꯡ ꯑꯁꯤꯅ ꯃꯔꯝ ꯑꯣꯏꯗꯨꯅ ꯃꯐꯝ ꯑꯁꯤꯗ ꯂꯩꯔꯝꯕ ꯅꯦꯇꯤꯚ ꯑꯃꯦꯔꯤꯀꯟꯁ ꯀꯌꯥ ꯑꯃ ꯃꯗꯨꯒꯤ ꯑꯣꯏꯕ ꯏꯝꯃ꯭ꯌꯨꯅꯤꯇꯤ ꯑꯗꯨ ꯂꯩꯇꯕꯅ ꯑꯗꯨꯛꯀꯤ ꯃꯇꯤꯛ ꯌꯥꯝꯂꯕ ꯂꯥꯏꯅꯥꯁꯤꯡ ꯁꯟꯗꯣꯛꯇꯨꯅ ꯁꯤꯈ꯭ꯔꯕꯅꯤ꯫ ꯃꯁꯤꯒꯤ ꯃꯈꯥ ꯇꯥꯔꯛꯄꯗ ꯑꯃꯨꯛ ꯃꯈꯣꯏꯒꯤ ꯑꯣꯏꯕ ꯀꯣꯂꯣꯅꯤ ꯑꯁꯤ ꯁꯟꯗꯣꯔꯛꯄ ꯃꯇꯝꯗ ꯇꯞꯅ ꯇꯞꯅ ꯂꯧꯁꯤꯟꯕ ꯃꯇꯝ ꯃꯇꯝꯒꯤ ꯑꯣꯏꯅ ꯑꯗꯨꯃꯛ ꯂꯧꯁꯤꯟꯈꯤꯕꯗꯒꯤ ꯍꯦꯟꯗꯣꯛꯇꯨꯅ ꯑꯃꯦꯔꯤꯀꯥ ꯍꯥꯏꯔꯤꯕ ꯀꯟꯇ꯭ꯔꯤ ꯑꯁꯤꯅ ꯌꯨꯅꯥꯏꯇꯦꯗ ꯁ꯭ꯇꯦꯠ ꯑꯣꯐ ꯑꯃꯦꯔꯤꯀꯥ ꯍꯥꯏꯅ ꯐꯣꯔꯝ ꯇꯧꯗꯨꯅ ꯀꯟꯇ꯭ꯔꯤ ꯑꯃ ꯑꯣꯏꯔꯛꯄ ꯃꯇꯝꯗ ꯃꯈꯣꯏꯒꯤ ꯑꯣꯏꯕ ꯑꯦꯛꯁꯄꯥꯟꯁꯟꯒꯤ ꯑꯣꯏꯕ ꯄ꯭ꯔꯣꯁꯦꯁ ꯑꯁꯤꯗ ꯑꯗꯨꯛꯀꯤ ꯃꯇꯤꯛ ꯌꯥꯝꯂꯕ ꯇ꯭ꯔꯥꯏꯕꯦꯜ ꯃꯤꯑꯣꯏꯁꯤꯡ, ꯅꯦꯇꯤꯚ ꯑꯃꯦꯔꯤꯀꯟ ꯀꯌꯥ ꯑꯃꯕꯨ ꯍꯥꯠ ꯍꯥꯠꯇꯨꯅ ꯇꯥꯟꯊꯣꯛꯄꯤꯈꯤ꯫ ꯃꯇꯝ ꯑꯗꯨꯒꯤ ꯂꯥꯟꯐꯝ ꯑꯗꯨꯗ ꯍꯤꯡꯍꯧꯔꯕ ꯃꯇꯝ ꯑꯗꯨꯒꯤ ꯏꯍꯧꯁꯤꯡꯗ ꯂꯦꯝꯍꯧꯔꯕ ꯇ꯭ꯔꯥꯏꯕꯦꯜ ꯃꯤꯑꯣꯏ ꯀꯌꯥ ꯑꯃ ꯉꯁꯤ ꯉꯁꯤꯃꯛ USA ꯍꯥꯏꯔꯤꯕ ꯃꯥꯂꯦꯝ ꯑꯁꯤꯒꯤ ꯁꯨꯄꯔ ꯄꯥꯋꯔꯅꯤ ꯍꯥꯏꯗꯨꯅ ꯗꯦꯃꯣꯀ꯭ꯔꯦꯇꯤꯛ ꯄ꯭ꯔꯤꯟꯁꯤꯄꯜꯗ ꯆꯠꯂꯤꯕꯅꯤ, ꯈ꯭ꯋꯥꯏꯗꯒꯤ ꯌꯥꯝꯅ ꯃꯤꯑꯣꯏꯕꯒꯤꯗꯃꯛꯇ ꯈꯜꯂꯤꯕꯅꯤ ꯍꯥꯏꯕ ꯀꯟꯇ꯭ꯔꯤ ꯑꯁꯤꯗ ꯇ꯭ꯔꯥꯏꯕꯦꯜ ꯃꯤꯑꯣꯏ ꯀꯌꯥ ꯑꯃꯅ ꯃꯈꯣꯏꯒꯤ ꯔꯥꯏꯠ ꯐꯪꯅꯕꯒꯤꯗꯃꯛꯇ ꯂꯥꯟꯊꯦꯡꯅꯕ ꯉꯁꯤ ꯉꯁꯤꯁꯨ ꯂꯦꯞꯇ꯭ꯔꯤ꯫ ꯃꯐꯝ ꯀꯌꯥ ꯑꯃꯗ ꯃꯈꯣꯏꯒꯤ ꯍꯥꯟꯅ ꯂꯩꯔꯝꯕ, ꯃꯇꯝ ꯑꯃꯗ ꯂꯩꯔꯝꯕ ꯃꯈꯣꯏꯒꯤ ꯑꯣꯏꯕ ꯀꯜꯆꯔ ꯑꯃꯁꯨꯡ ꯄꯨꯟꯁꯤ ꯃꯍꯤꯡ ꯑꯗꯨ ꯑꯃꯨꯛ ꯅꯧꯍꯧꯅꯅ ꯍꯟꯖꯤꯟꯅꯕꯒꯤꯗꯃꯛꯇ ꯌꯥꯝꯅ ꯀꯟꯅ ꯍꯣꯠꯅꯔꯤ꯫ ꯃꯁꯤꯅꯤ ꯉꯁꯤ ꯑꯩꯈꯣꯏꯅ USA ꯍꯥꯏꯅ ꯈꯪꯅꯔꯤꯕ ꯑꯃꯦꯔꯤꯀꯟ ꯀꯟꯇꯤꯅꯦꯟꯠꯀꯤ ꯃꯅꯨꯡ ꯆꯟꯅ ꯂꯩꯕ ꯌꯥꯝꯅ ꯃꯄꯥꯡꯒꯜ ꯀꯜꯂꯕ ꯀꯟꯇ꯭ꯔꯤ ꯑꯁꯤꯒꯤ ꯑꯣꯏꯅ ꯃꯇꯧ ꯀꯔꯝ ꯇꯧꯗꯨꯅ ꯃꯤꯑꯣꯏꯁꯤꯡ ꯈꯨꯟꯗꯥꯕ ꯍꯧꯔꯛꯈꯤ ꯍꯥꯏꯕꯒꯤ ꯑꯣꯏꯕ ꯁꯝꯂꯞꯄ ꯋꯥꯔꯤ꯫ ꯚꯤꯗꯤꯑꯣ ꯑꯁꯤ ꯂꯣꯏꯕ ꯐꯥꯎꯕ ꯌꯦꯡꯕꯤꯔꯛꯂꯤꯕ ꯏꯆꯤꯟ ꯏꯅꯥꯎꯁꯤꯡꯗ ꯋꯥꯐꯝ ꯑꯃꯗ ꯊꯝꯖꯒꯦ, ꯃꯗꯨꯗꯤ ꯃꯁꯤ ꯐꯥꯎꯕ ꯌꯦꯡꯂꯛꯄ ꯃꯇꯝꯗ ꯀꯔꯤꯒꯨꯝꯕ ꯀꯥꯟꯅꯕ ꯈꯔꯗꯪ ꯑꯣꯏꯔꯕꯁꯨ ꯐꯪꯉꯤ ꯍꯥꯏꯅ ꯈꯟꯕ ꯇꯥꯔꯒꯗꯤ ꯑꯗꯣꯝ ꯑꯗꯣꯝꯒꯤ ꯋꯥꯠꯁꯑꯦꯞ ꯁ꯭ꯇꯦꯇꯁꯇ ꯁꯦꯌꯔ ꯇꯧꯕꯤꯌꯨ, ꯑꯇꯣꯞꯄ ꯃꯤꯑꯣꯏꯁꯤꯡꯗꯁꯨ ꯌꯧꯍꯟꯈꯤꯅꯕꯒꯤꯗꯃꯛꯇ꯫ ꯇꯧꯕꯇꯕꯨ ꯚꯤꯗꯤꯑꯣ ꯗꯥꯎꯟꯂꯣꯗ ꯇꯧꯗꯨꯅ ꯑꯃꯨꯛꯀ ꯂꯣꯒꯣ ꯍꯥꯞꯆꯤꯟꯗꯨꯅ ꯏꯁꯥ ꯏꯁꯥꯒꯤ ꯁꯥꯗꯨꯅ ꯊꯥꯒꯠꯄꯒꯤ ꯑꯣꯏꯕ ꯊꯕꯛ ꯑꯗꯨꯗꯤ ꯇꯧꯕꯤꯗꯅꯕꯒꯤꯗꯃꯛꯇ ꯅꯤꯡꯁꯤꯡꯖꯔꯤ꯫